ꯈꯔ ꯍꯦꯟꯅ ꯑꯇꯣꯞ ꯑꯇꯣꯞꯄ ꯋꯥꯔꯤ ꯃꯌꯥꯝ ꯑꯃꯁꯨ ꯁꯥꯟꯅꯕ ꯌꯥꯕꯅꯤ, ꯑꯗꯨꯕꯨ ꯄꯦꯔꯦꯟꯁꯁꯦ ꯂꯥꯛꯏꯕ ꯈꯔꯁꯤꯕꯨꯗꯤ ꯌꯥꯝꯅ ꯍꯔꯥꯎꯖꯩ꯫ ꯂꯥꯛꯄꯤꯕꯒꯤꯗꯃꯛꯇ thank you so much for coming. ꯑꯗꯨꯕꯨ ꯈꯔ ꯍꯦꯟꯅ ꯂꯥꯛꯑꯝꯃꯒꯗꯤ ꯑꯇꯣꯞ ꯑꯇꯣꯞꯄ ꯗꯤꯁꯀꯁꯟ ꯀꯌꯥ ꯑꯃꯁꯨ ꯇꯧꯕ ꯌꯥꯕꯅꯤ꯫ ꯂꯣꯏꯁꯤꯜꯂꯛꯄꯗ ꯑꯩꯈꯣꯏꯒꯤ ꯄꯦꯔꯦꯟꯁꯁꯤꯡꯅ ꯑꯩꯈꯣꯏꯒꯤ ꯂꯩꯔꯤꯕ ꯑꯣꯖꯥꯁꯤꯡꯒ ꯎꯅꯕꯤꯔꯒ, ꯌꯥꯝꯅ ꯎꯅꯕ ꯍꯥꯏꯕꯁꯤꯃꯛꯇꯗ ꯀꯩꯅꯣꯒꯤꯗꯃꯛꯇ ꯄꯔꯤꯈꯥꯒꯤ ꯅꯠꯇ꯭ꯔꯒ ꯑꯦꯅꯤ ꯌꯥꯝ ꯀꯨꯡꯁꯤꯜꯂꯒ ꯍꯪꯕꯤꯗ꯭ꯔꯒꯁꯨ ꯌꯥꯅꯤ꯫ ꯍꯪꯅꯤꯡꯕ ꯄꯦꯔꯦꯟꯁꯁꯤꯡ ꯀꯣ, ꯍꯥꯏꯕꯗꯤ ꯑꯋꯥꯠꯄ ꯄꯦꯔꯦꯟꯁꯁꯤꯡꯗꯒꯤ ꯀꯔꯤ ꯀꯔꯤ, ꯍꯥꯏꯕꯗꯤ ꯑꯣꯖꯥꯁꯤꯡꯗꯒꯤ ꯏꯝꯄꯣꯔꯇꯦꯟ ꯀꯔꯤ ꯀꯔꯤ ꯍꯪꯅꯤꯡꯕ, ꯅꯠꯇ꯭ꯔꯒ ꯑꯩꯒꯤ ꯁ꯭ꯇꯨꯗꯦꯟꯁꯤ ꯀꯔꯤ ꯀꯔꯤ ꯄ꯭ꯔꯣꯒ꯭ꯔꯦꯁ ꯀꯌꯥꯝ ꯂꯩꯔꯒꯦ꯫ ꯁꯦ, ꯐꯣꯔ ꯑꯦꯛꯖꯥꯝꯄꯜ, ꯑꯩꯈꯣꯏꯒꯤ ꯑꯉꯥꯡꯁꯤꯡ ꯁ꯭ꯀꯨꯜ ꯀꯥꯔꯛꯄ ꯃꯇꯝꯗ, "ꯃꯦꯝ, ꯑꯩ ꯑꯉꯥꯡꯗꯨꯕꯨ ꯅꯥꯕ꯭ꯔꯥ?" ꯅꯠꯇ꯭ꯔꯒ ꯀ꯭ꯂꯥꯁ ꯆꯥꯡ ꯅꯥꯏꯅ ꯌꯥꯎꯕ꯭ꯔꯥ? ꯄꯦꯔꯦꯟꯁꯁꯤꯡꯅ ꯁꯤꯗ ꯇꯧꯔꯤꯕ ꯁ꯭ꯀꯨꯜꯗ ꯇꯧꯕꯁꯦ ꯎꯔꯝꯗꯕꯁꯨ ꯌꯥꯏ ꯃꯔꯛ ꯃꯔꯛꯇ꯫ ꯃꯔꯛꯁꯤꯗ ꯑꯃꯨꯛꯇꯪ ꯍꯥꯏꯖꯍꯧꯒꯦ, ꯑꯩꯈꯣꯏꯒꯤ ꯁ꯭ꯇꯨꯗꯦꯟꯒꯤ ꯃꯔꯛꯇ ꯁ꯭ꯀꯨꯜꯗꯤ ꯂꯥꯛꯄ, ꯆꯪꯉꯛꯇꯕ ꯁꯥꯇ꯭ꯔ ꯈꯔ ꯌꯥꯎꯔꯝꯕ ꯃꯃꯥꯡ ꯊꯦꯡꯅꯖꯩ꯫ ꯄꯦꯔꯦꯟꯁ ꯈꯤꯇꯪꯁꯨ ꯑꯦꯋꯦꯔ ꯑꯣꯏꯕꯤꯌꯨ꯫ ꯁꯨꯇꯤ ꯊꯥꯔꯀꯥꯟꯗ ꯈꯛꯇ ꯑꯩꯈꯣꯏ ꯁꯤꯗꯒꯤꯗꯤ ꯂꯥꯛꯇꯦ ꯍꯥꯏꯕꯁꯤꯗꯤ ꯑꯩꯈꯣꯏ ꯒꯦꯠꯇꯒꯤ ꯆꯪꯉꯝꯗ꯭ꯔꯕ, ꯒꯦꯠꯇꯒꯤ ꯆꯪꯉꯝꯗ꯭ꯔꯕ꯫ ꯀꯔꯤꯒꯨꯝꯕ ꯆꯪꯕꯤꯔꯝ ꯇꯥꯔꯒꯗꯤ ꯑꯩꯈꯣꯏ ꯑꯦꯇꯦꯟꯗꯦꯟꯁꯇ ꯆꯦꯛ ꯇꯧꯅꯔꯛꯀꯅꯤꯀꯣ꯫ ꯅꯣꯡꯉꯥꯜꯂꯒꯕꯨꯗꯤ ꯍꯪꯅꯔꯀꯥꯟꯗꯕꯨꯗꯤ ꯌꯨꯝꯗꯒꯤꯗꯤ ꯆꯠꯈ꯭ꯔꯦ, ꯁ꯭ꯀꯨꯜ ꯆꯪꯉꯝꯗꯕꯅꯤ ꯍꯥꯏꯕꯒꯤ ꯁꯤꯒꯨꯝꯕꯁꯨ ꯑꯗꯨꯝ ꯊꯦꯡꯅꯖꯩ꯫ ꯄꯦꯔꯦꯟꯁꯅ ꯌꯥꯔꯤꯃꯈꯩ ꯑꯩꯈꯣꯏ ꯁ꯭ꯀꯨꯜꯗ ꯀꯔꯤꯒꯨꯝꯕ ꯑꯦꯇꯦꯟꯗꯦꯟꯁꯀꯤ ꯔꯦꯀꯣꯔꯠ ꯄꯦꯔꯦꯟꯁꯅ ꯃꯦꯟꯇꯦꯟ ꯇꯧꯕꯤꯔꯛ ꯇꯥꯔꯒꯗꯤ ꯁ꯭ꯀꯨꯜꯒꯤ ꯀ꯭ꯂꯥꯁ ꯇꯤꯆꯔꯗꯁꯨ ꯑꯃꯨꯛꯇꯪ ꯍꯪꯕꯤꯌꯨ, "ꯑꯩꯒꯤ ꯏꯆꯥꯒꯤ ꯑꯦꯇꯦꯟꯗꯦꯟꯁꯇꯨ ꯀꯌꯥꯃꯨꯛ ꯂꯩꯔꯒꯦ?" ꯁ꯭ꯀꯨꯜꯒꯤ ꯗꯥꯏꯔꯤꯗ, ꯍꯟꯗꯛꯇꯤ ꯁ꯭ꯀꯨꯜꯒꯤ ꯗꯥꯏꯔꯤꯗ ꯑꯦꯗꯃꯤꯠ ꯀꯥꯔꯗ ꯂꯧꯔꯤꯉꯩꯗ ꯑꯩꯈꯣꯏ ꯑꯦꯇꯦꯟꯗꯦꯟꯁ ꯍꯥꯟꯅ ꯂꯣꯏꯅꯃꯛ ꯂꯦꯞꯈꯠꯍꯟꯕꯅꯤ꯫ ꯄꯦꯔꯦꯟꯁꯁꯤꯡꯅꯁꯨ ꯈꯪꯕꯤꯔꯝꯕ ꯌꯥꯏ, ꯑꯩꯈꯣꯏ ꯍꯟꯗꯛꯇꯤ ꯑꯦꯗꯃꯤꯠ ꯀꯥꯔꯗ ꯏꯁꯨ ꯇꯧꯗ꯭ꯔꯤꯉꯩꯗ ꯁ꯭ꯇꯨꯗꯦꯟꯒꯤ ꯗꯥꯏꯔꯤꯗ ꯑꯉꯥꯡꯁꯤꯡꯒꯤ, ꯁꯥꯇ꯭ꯔꯁꯤꯡꯒꯤ ꯑꯦꯇꯦꯟꯗꯦꯟꯁ ꯃꯟꯊꯂꯤ, ꯑꯦꯄ꯭ꯔꯤꯜ ꯊꯥꯗꯅ ꯀꯌꯥꯅꯣ, ꯃꯦꯗꯅ ꯀꯌꯥꯝ, ꯖꯨꯟꯗꯅ ꯀꯌꯥꯝ, ꯖꯨꯂꯥꯏꯗꯅ ꯀꯌꯥꯝ ꯀꯥꯏ, ꯑꯥꯒꯁꯇꯅ ꯀꯌꯥꯝ ꯀꯥꯏ ꯍꯥꯏꯕꯗꯣ ꯑꯩꯈꯣꯏ ꯂꯣꯏꯅꯃꯛ ꯏꯕꯅꯤ꯫ ꯑꯩꯈꯣꯏꯒꯤ ꯑꯣꯖꯥ ꯀ꯭ꯂꯥꯁ ꯇꯤꯆꯔ ꯈꯨꯗꯤꯡꯃꯛꯅ ꯁ꯭ꯇꯨꯗꯦꯟꯒꯤ ꯗꯥꯏꯔꯤ ꯈꯨꯗꯤꯡꯃꯛꯇ ꯃꯥꯒꯤ ꯃꯥꯒꯤ ꯑꯦꯇꯦꯟꯗꯦꯟꯁ ꯑꯞ ꯇꯨ ꯑꯥꯒꯁ ꯐꯥꯎꯕ ꯏꯔꯝꯒꯅꯤ꯫ ꯗꯥꯏꯔꯤꯗ ꯑꯃꯨꯛꯇꯪ ꯆꯦꯛ ꯇꯧꯕꯤꯌꯨ꯫ ꯀꯥꯔꯤꯕ ꯑꯃꯁꯨꯡ ꯑꯦꯕꯁꯦꯟ ꯑꯣꯏꯔꯤꯕ ꯅꯨꯃꯤꯠꯇꯣ ꯏꯁꯥꯅ ꯄꯥꯔꯤꯕꯗꯨꯒ ꯆꯥꯟꯅꯕ꯭ꯔꯥ ꯆꯥꯟꯅꯗꯕ꯭ꯔꯥ ꯍꯥꯏꯅ꯫ ꯀꯔꯤꯒꯨꯝꯕ ꯑꯦꯕꯁꯦꯟ ꯗꯦꯁꯁꯤ ꯀꯔꯤꯒꯨꯝꯕ ꯍꯦꯜꯂꯝꯕ ꯇꯥꯔꯒꯗꯤ ꯀꯔꯤꯒꯤꯗꯃꯛꯇ ꯍꯦꯜꯂꯤꯕꯅꯣ ꯍꯥꯏꯕꯗꯨꯁꯨ ꯑꯉꯥꯡꯁꯤꯡꯗ ꯍꯪꯕꯤꯌꯨ꯫ ꯅꯠꯇ꯭ꯔꯒ ꯀ꯭ꯂꯥꯁ ꯇꯤꯆꯔꯗ, ꯇꯁꯦꯡꯅ ꯀꯥꯔꯛꯇꯕ꯭ꯔꯥ, ꯅꯠꯇ꯭ꯔꯒ ꯅꯥꯗꯅ ꯂꯤꯞ ꯂꯧꯔꯤꯕꯒꯤꯔꯥ ꯍꯥꯏꯕꯗꯨꯁꯨ ꯑꯦꯋꯦꯔ ꯑꯣꯏꯍꯟꯕꯤꯌꯨ꯫ So, okay. So, ꯑꯩꯈꯣꯏꯒꯤ ꯁ꯭ꯀꯨꯜꯒꯤ ꯑꯦꯖꯦꯟꯗꯥ ꯈꯔ ꯑꯃ ꯑꯩꯈꯣꯏ ꯉꯁꯤ ꯂꯥꯎꯊꯣꯛꯆꯈ꯭ꯔꯦ꯫ We have some announced some agendas. ꯃꯊꯪꯁꯤꯗꯤ ꯑꯩꯈꯣꯏ ꯏꯍꯥꯟ ꯍꯥꯟꯅ ꯄꯦꯔꯦꯟꯁꯀꯤ ꯃꯔꯛꯇꯒꯤ ꯉꯁꯥꯏꯒꯤ ꯍꯥꯏꯔꯤꯕ ꯑꯦꯖꯦꯟꯗꯥꯗꯨꯗ ꯑꯩꯈꯣꯏꯒꯤ ꯉꯁꯥꯏꯒꯤ ꯄꯟꯈ꯭ꯔꯤꯕ ꯃꯌꯥꯝꯗꯨꯗ ꯉꯁꯥꯏꯒꯤ ꯅꯣꯠꯕꯨꯛ ꯁꯕꯃꯤꯁꯟꯒꯤꯕꯨ ꯑꯣꯏꯔꯁꯨ, ꯀ꯭ꯂꯥꯁ ꯆꯥꯡ ꯅꯥꯏꯅ ꯂꯥꯛꯄ, ꯅꯠꯇ꯭ꯔꯒ ꯂꯤꯞ ꯂꯧꯕ, ꯑꯦꯄ꯭ꯂꯤꯀꯦꯁꯟ ꯂꯧꯕ, ꯅꯠꯇ꯭ꯔꯒ ꯍꯧꯖꯤꯛꯀꯤ ꯑꯩꯈꯣꯏꯒꯤ ꯂꯥꯁꯀꯤ ꯄꯣꯏꯟ, ꯑꯦꯛꯁꯇ꯭ꯔꯥ ꯀ꯭ꯂꯥꯁ ꯄꯤꯁꯦ ꯍꯥꯏꯕꯗꯣ, ꯑꯗꯨꯒꯤ ꯃꯇꯥꯡꯗꯁꯨ ꯍꯥꯏꯐꯦꯠꯇꯪ ꯈꯟꯅꯕ ꯑꯣꯏꯅ ꯑꯩꯈꯣꯏ ꯄꯦꯔꯦꯟꯁ ꯂꯥꯏꯟꯗꯒꯤ ꯄꯦꯔꯦꯟꯁ ꯑꯃ ꯍꯥꯞꯆꯒꯦ꯫ I would like to call the parents of Oliver Mate, class 9ꯒꯤ ꯑꯣꯂꯤꯚꯔꯒꯤ ꯄꯦꯔꯦꯟꯁꯀꯤ ꯑꯃꯨꯛꯇꯪ ꯀꯧꯖꯒꯦ, ꯑꯗꯨꯒ kindly share some few points to all of us. Good morning, everyone. ꯑꯩ ꯁꯣꯝꯒꯤ ꯃꯃꯥꯡꯗꯒꯤ ꯊꯣꯔꯛꯄꯅꯤꯅ ꯃꯩꯇꯩꯂꯣꯟꯁꯨ ꯀꯌꯥꯁꯨ ꯍꯩꯇꯕꯅꯤ꯫ ꯑꯗꯣ I hope you all will understand. ꯈꯦꯇ꯭ꯔꯤ ꯑꯣꯏꯅ ꯉꯥꯡꯉꯤ꯫ ꯍꯥꯏꯕꯗꯤ ꯈꯦꯇ꯭ꯔꯤ means mix of with Manipuri and English. I hope you understand me. Respected principal, vice principal, teaching staff and non-teaching staff of the school. I'm really happy here today. ꯑꯩ ꯉꯁꯤꯁꯤ ꯑꯍꯥꯟꯕꯅꯤ ꯑꯩ ꯁ꯭ꯀꯨꯜꯗ ꯄꯦꯔꯦꯟꯁ ꯃꯤꯇꯤꯡꯗ ꯂꯥꯛꯄꯁꯦ꯫ ꯑꯩ ꯌꯥꯝ ꯍꯔꯥꯎꯏ꯫ ꯑꯗꯨꯒ ꯑꯩꯁꯦ ꯁꯨꯅꯨꯗꯒꯤ ꯂꯥꯛꯄꯅꯤ꯫ ꯁꯨꯅꯨꯁꯤ ꯈꯪꯗꯕ ꯃꯤ ꯃꯌꯥꯝꯁꯨ ꯂꯩꯔꯝꯒꯅꯤ꯫ ꯁꯨꯅꯨꯁꯦ ꯃꯩꯇꯩꯅ ꯀꯔꯝꯍꯥꯏꯅ ꯈꯪꯅꯩ ꯍꯥꯏꯔꯗꯤ ꯏꯃꯥ ꯋꯥꯡꯕ꯭ꯔꯦꯜ ꯂꯥꯏ ꯂꯩꯐꯝꯗꯨꯅꯤ ꯍꯥꯏꯅ ꯈꯪꯅꯩ꯫ ꯑꯗꯨꯅ ꯑꯗꯨꯒ ꯇꯨꯗꯦ ꯄꯦꯔꯦꯟ ꯃꯤꯇꯤꯡ ꯑꯁꯤꯗ ꯆꯤꯜꯂꯤꯕ ꯊꯕꯛ ꯃꯌꯥꯝꯁꯤꯗ ꯂꯥꯛꯂꯤꯕ ꯄꯦꯔꯦꯟꯁ ꯃꯌꯥꯝꯁꯤꯡꯁꯦ, I think they are the most, school ꯑꯁꯤꯒꯤ ꯁꯥꯇ꯭ꯔ ꯃꯔꯛꯇꯁꯨ ꯑꯐꯕ ꯁꯥꯇ꯭ꯔꯒꯤ ꯄꯦꯔꯦꯟꯁ ꯉꯥꯛꯇ ꯑꯣꯏꯒꯅꯤ ꯍꯥꯏꯅ ꯈꯜꯂꯦ꯫ ꯀꯔꯤꯒꯤꯅꯣ ꯍꯥꯏꯔꯗꯤ, they love their parents, their students, their children. ꯃꯈꯣꯏꯅ ꯑꯉꯥꯡꯁꯤꯡꯁꯤ ꯌꯨꯝ ꯌꯨꯝꯗꯁꯨ ꯐꯖꯅ ꯀꯦꯌꯔ ꯇꯧꯕꯤꯕꯒꯤ, ꯑꯉꯥꯡꯁꯤ ꯀꯔꯝꯍꯥꯏꯅ ꯇꯧꯕꯅꯣ ꯍꯥꯏꯗꯨꯅ ꯅꯣꯏ ꯃꯌꯥꯝꯁꯨ ꯉꯁꯤꯁꯤ ꯃꯤꯇꯤꯡꯁꯤꯗ ꯂꯥꯛꯄꯅꯤ꯫ ꯄꯦꯔꯦꯟꯁ ꯅꯠꯇ꯭ꯔꯤꯕ ꯃꯌꯥꯝꯁꯤꯡꯁꯦ, ꯍꯥꯏꯗꯤ ꯃꯥꯗꯤ ꯑꯉꯥꯡ ꯑꯩꯈꯣꯏ ꯊꯥꯅꯈ꯭ꯔꯕꯅꯤ ꯍꯥꯏꯅ, just our dutyꯗ ꯑꯩꯈꯣꯏ ꯑꯉꯥꯡꯁꯤꯡ ꯁ꯭ꯀꯨꯜꯗ ꯊꯥꯕꯒꯨꯝꯅ ꯈꯜꯂꯦ ꯍꯥꯏꯅ ꯂꯧꯖꯩ꯫ ꯑꯗꯨꯒ ꯄꯦꯔꯦꯟꯁꯁꯤꯡꯒꯤꯁꯨ, we have a lot of duty in the school to bring up the students. Student ꯑꯃ ꯆꯥꯎꯈꯠꯅꯕ ꯍꯥꯏꯕꯁꯤ ꯄꯦꯔꯦꯟꯁꯁꯤꯡꯒꯤꯁꯨ ꯑꯩꯈꯣꯏ ꯔꯣꯜ ꯌꯥꯝ ꯂꯩ꯫ ꯍꯧꯖꯤꯛꯀꯥꯟꯁꯤ ꯆꯥꯎꯈꯠꯄ ꯃꯇꯝꯗꯤ ꯃꯣꯕꯥꯏꯜ ꯑꯗꯨꯗ ꯂꯩꯕ ꯃꯇꯝꯅꯤ꯫ ꯑꯉꯥꯡꯁꯤꯡ ꯂꯥꯏꯔꯤꯛ ꯄꯥꯕ ꯃꯇꯝꯁꯤꯗ ꯑꯩꯈꯣꯏꯅ ꯃꯅꯥꯛꯇ ꯐꯝꯂꯒ, ꯄꯦꯔꯦꯟꯁꯁꯤꯡꯅ ꯃꯅꯥꯛꯇ ꯐꯝꯂꯒ ꯑꯩꯈꯣꯏꯅ ꯉꯁꯤ ꯀꯔꯤ ꯁꯕꯖꯦꯛꯅꯣ ꯑꯗꯨꯗ ꯍꯥꯏꯅ ꯗꯤꯁꯀꯁꯟ ꯇꯧꯕꯤꯕ ꯍꯥꯏꯕꯁꯤ ꯀꯌꯥꯝ ꯂꯩꯍꯧꯗ꯭ꯔꯦ꯫ ꯍꯥꯟꯅꯗꯤ ꯂꯩꯔꯝꯕꯅꯤ꯫ ꯑꯩꯈꯣꯏꯅ ꯑꯁꯦꯡꯕ ꯑꯩꯈꯣꯏꯒꯤ ꯏꯆꯥꯁꯤꯡꯁꯤ ꯅꯨꯡꯁꯤꯕ ꯃꯇꯨꯡꯗ ꯃꯤ ꯑꯣꯏꯍꯟꯅꯤꯡꯉꯗꯤ ꯍꯧꯖꯤꯛꯇꯒꯤ ꯑꯩꯈꯣꯏꯅ ꯑꯉꯥꯡꯁꯦ ꯁ꯭ꯀꯨꯜ ꯍꯟꯕ ꯃꯇꯝꯗ ꯑꯩꯈꯣꯏꯒꯤ ꯄꯨꯟꯁꯤꯁꯤ ꯌꯦꯡꯉꯒ, we have to sit together and discuss what happened today in the school. ꯑꯁꯤ ꯇꯧꯕꯤꯌꯣ ꯍꯥꯏꯅ ꯑꯩ ꯏꯁꯥꯃꯛꯅꯁꯨ ꯍꯦꯛ ꯇꯧꯖꯕꯅꯤ꯫ But as for me, all my children, I keep them in the boarding. ꯇꯣꯉꯥꯟ ꯇꯣꯉꯥꯟꯕ ꯃꯐꯝꯗ ꯑꯩꯅ ꯊꯝꯖꯕꯅꯤ꯫ ꯑꯗꯨ ꯇꯧꯕ ꯉꯝꯃꯣꯏꯗꯧꯕꯅꯤꯅ ꯑꯩꯅ everyday care ꯇꯧꯕ ꯉꯝꯃꯣꯏꯗꯧꯕꯅꯤꯅ I trust all the teachers. ꯁ꯭ꯀꯨꯜꯁꯤꯒꯤ ꯑꯣꯖꯥꯁꯤꯡꯁꯤ fully trust ꯇꯧꯕꯒꯤ ꯃꯣꯏꯉꯣꯟꯗ ꯑꯩꯅ ꯏꯆꯥꯁꯤ ꯄꯤꯖ ꯊꯧꯔꯒ ꯕꯣꯔꯗꯤꯡꯗ ꯊꯝꯖꯕꯅꯤ ꯍꯥꯏꯅ꯫ Regarding, let me come to the points of today's agenda. Regarding the irregular students. Irregular student ꯍꯥꯏꯕꯁꯤꯗꯤ ꯑꯩꯈꯣꯏꯅ ꯀꯔꯤ ꯁꯖꯦꯁꯟ ꯄꯤꯅꯉꯥꯏ? The school has its own rule and regulation. ꯑꯩꯈꯣꯏꯒꯤ ꯑꯉꯥꯡ ꯑꯣꯏꯕ ꯃꯇꯝꯗꯗꯤ ꯂꯤꯆꯩꯗ ꯀꯟꯕꯅꯤ꯫ ꯅꯨꯃꯤꯠ ꯑꯃ ꯑꯦꯕꯁꯦꯟ ꯇꯧꯕꯗ ꯐꯥꯏꯚ ꯇꯥꯏꯝꯁ ꯆꯩꯗ ꯀꯟꯕꯅꯤ꯫ ꯃꯊꯪꯗꯨꯗ ꯐꯥꯏꯟ ꯂꯧꯔꯦ, ꯂꯨꯄꯥ 2 2, 1 1 ꯂꯧꯔꯦ꯫ ꯑꯗꯨꯕꯨ ꯍꯧꯖꯤꯛꯀꯤ ꯃꯇꯝꯗꯗꯤ ꯆꯩꯁꯨ ꯁꯤꯖꯤꯟꯅꯕ ꯌꯥꯗꯦ꯫ ꯑꯗꯨꯅꯅꯤ ꯑꯣꯖꯥꯁꯤꯡꯅ ꯆꯩ ꯁꯤꯖꯤꯟꯅꯕ ꯌꯥꯗꯕꯒꯤ ꯑꯩꯈꯣꯏꯒꯤ ꯑꯉꯥꯡꯁꯦ ꯁꯨꯝ ꯄꯪꯊꯔꯒ ꯂꯩꯕ ꯍꯥꯏꯅꯁꯨ ꯈꯜꯂꯦ꯫ ꯍꯥꯟꯅ ꯆꯩ ꯁꯤꯖꯤꯟꯅꯕ ꯃꯇꯝꯗꯗꯤ ꯍꯧꯖꯤꯛ ꯃꯤ ꯑꯣꯏꯔꯤꯕ ꯃꯌꯥꯝꯁꯤꯡꯁꯦ ꯂꯤꯆꯩꯅ ꯀꯟꯅ ꯀꯟꯅ ꯆꯩꯕ ꯃꯤ ꯈꯛꯇ ꯑꯣꯏꯒꯅꯤ ꯍꯥꯏꯅꯁꯨ ꯈꯟꯕꯅꯤꯀꯣ꯫ ꯍꯧꯖꯤꯛꯄꯨꯗꯤ ꯆꯩꯁꯤ ꯁꯤꯖꯤꯟꯅꯕ ꯌꯥꯗ꯭ꯔꯦ꯫ RTE ꯊꯣꯛꯂꯁꯨ ꯑꯩꯈꯣꯏ ꯐꯠꯇꯕ ꯃꯌꯥꯝꯁꯨ ꯂꯩ ꯍꯥꯏꯅ ꯈꯜꯂꯦ꯫ ꯑꯁꯤꯁꯤꯗ ꯑꯩꯈꯣꯏ ꯄꯦꯔꯦꯟꯁꯁꯤꯡꯅ ꯀꯔꯤ ꯍꯥꯏꯒꯅꯤ? We have sent the school. ꯃꯥ ꯑꯉꯥꯡ ꯈꯔ ꯑꯃꯕꯨꯗꯤ, they may be lost on the way. Uniform ꯂꯧꯊꯣꯛꯑꯗꯤ ꯀꯅꯥꯒꯨꯝꯕ ꯈꯪꯗ꯭ꯔꯦ꯫ ꯑꯩꯈꯣꯏ ꯁꯥꯇ꯭ꯔ ꯑꯣꯏꯗꯕ ꯈꯪꯗ꯭ꯔꯦ꯫ But parents are also here. ꯑꯁꯤꯒꯨꯝꯕ ꯏꯔꯤꯒꯨꯂꯔ ꯁ꯭ꯇꯨꯗꯦꯟꯠꯁꯤꯡꯁꯤ RRꯒꯤ ꯃꯇꯨꯡ ꯏꯟꯅ, ꯁ꯭ꯀꯨꯜꯒꯤ RRꯒꯤ ꯃꯇꯨꯡ ꯏꯟꯅ ꯑꯩꯈꯣꯏꯅ ꯑꯦꯛꯁꯟ ꯂꯧꯕꯤꯌꯨ ꯍꯥꯏꯕꯁꯤ ꯑꯩꯈꯣꯏ ꯄꯦꯔꯦꯟꯁ ꯑꯣꯟ Regarding the assignment, ꯑꯦꯁꯥꯏꯟꯃꯦꯟꯁꯦ ꯍꯣꯝꯋꯥꯔꯛ ꯍꯥꯏꯅ ꯄꯤꯖꯕꯅꯤ꯫ ꯑꯉꯥꯡ ꯑꯗꯨ ꯁꯣꯟꯕꯒꯤ ꯑꯩꯈꯣꯏꯅ ꯍꯣꯝꯋꯥꯔꯛ ꯄꯤꯖꯕꯅꯤ꯫ ꯄꯦꯔꯦꯟꯁꯁꯤꯡ from, especially day scholar, day ꯁ꯭ꯀꯣꯂꯔꯁꯤꯡꯁꯦ, ꯁꯥꯇ꯭ꯔꯁꯤꯡꯁꯤꯗ ꯑꯌꯥꯝꯕꯁꯤꯗ ꯃꯣꯏꯒꯤ ꯑꯦꯁꯥꯏꯟꯃꯦꯟꯁꯤꯡꯁꯨ ꯑꯩꯒꯤ ꯏꯆꯥꯅꯨꯄꯥ ꯑꯩ ꯊꯥꯒꯠꯄ ꯅꯠꯇꯦ꯫ When he came home, he came home with a lot of assignment. ꯌꯨꯝꯗꯁꯨ ꯐꯣꯟ ꯇꯥꯗꯕ꯫ I have a lot of assignment ꯍꯥꯏꯗꯨꯅ ꯃꯥꯁꯦ ꯑꯩꯈꯣꯏꯅꯁꯨ ꯅꯪꯒꯤ ꯑꯦꯁꯥꯏꯟꯃꯦꯟ ꯂꯣꯏꯔꯒ you can play run here and there, but before you finish your assignment, you have to. ꯑꯩꯁꯦ ꯑꯩ ꯁꯨꯃꯥꯏꯅ ꯏꯆꯥꯁꯤ ꯀꯟꯇ꯭ꯔꯣꯜ ꯇꯧꯖꯕꯅꯤ꯫ ꯑꯩ ꯌꯥꯔꯗꯤ ꯑꯩ ꯅꯇꯧꯕꯁꯤ ꯐꯔꯗꯤ, ꯑꯩꯒꯤ ꯄꯦꯔꯦꯟꯁꯁꯤꯡ, my dear parents, ꯅꯈꯣꯏꯅꯁꯨ ꯑꯐꯕꯁꯤꯡꯁꯤ ꯀꯣꯄꯤ ꯇꯧꯔꯒ ꯐꯠꯇꯕꯁꯤꯡꯁꯤ ꯑꯩꯈꯣꯏ ꯍꯣꯡꯗꯣꯛꯁꯦ ꯍꯥꯏꯅ ꯃꯌꯥꯝꯗ ꯇꯧꯖꯕꯅꯤ꯫ ꯑꯗꯨꯒ use of cosmetic and mobile phone ꯍꯥꯏꯕꯁꯦ, I was a student from Ananda Higher Secondary during 1997-98. I was there in Ananda Higher Secondary. ꯑꯗꯨꯒꯤ ꯃꯇꯝꯗ ladies wear a mini skirt just above their knee. And then one of the students, two students fight in the school. ꯑꯃꯁꯤ ꯂꯩꯁꯥꯕꯤ ꯁꯥꯇ꯭ꯔ ꯄꯥꯈꯪ ꯑꯃꯁꯤ ꯃꯃꯥꯡꯗ ꯍꯥꯟꯅ ꯂꯥꯛꯑꯒ ꯒꯦꯠꯁꯤꯗ ꯂꯩꯔꯝꯕ꯫ ꯂꯥꯛꯄ ꯁ꯭ꯇꯨꯗꯦꯟꯠꯁꯤꯡꯁꯤ ꯑꯣ ꯌꯥꯅꯤ ꯈꯪꯗ ꯃꯥꯁꯅ ꯋꯤꯁ ꯇꯧꯕ, "Good morning, good morning" ꯍꯥꯏꯅ ꯋꯤꯁ ꯇꯧꯕ꯫ ꯑꯗꯣ ꯂꯩꯁꯥꯕꯤ, ꯐꯖꯕ ꯂꯩꯁꯥꯕꯤ ꯑꯃꯁꯤ ꯂꯥꯛꯄꯁꯤꯗ ꯃꯥꯅ "Good morning, sister" ꯍꯥꯏꯔꯒ, ꯃꯥꯁꯨ "Good morning, I love you" ꯍꯥꯏꯔꯒ ꯅꯨꯄꯤꯗꯨꯅ ꯈꯨꯕꯥꯛ ꯐꯨꯔꯝꯃꯦ꯫ ꯅꯨꯄꯤꯅ ꯈꯨꯕꯥꯛ ꯐꯨꯔꯦ, ꯑꯗꯨ ꯐꯨꯕ ꯃꯇꯨꯡꯗꯁꯨ ꯃꯥꯁꯦ ꯄ꯭ꯔꯤꯟꯁꯤꯄꯥꯜ ꯃꯉꯣꯟꯗ ꯀꯝꯄ꯭ꯂꯦꯟ ꯇꯧꯔꯦ꯫ ꯄ꯭ꯔꯤꯟꯁꯤꯄꯥꯜꯅ, and then on that very day, we had assembly for more than 2 hours. Assembly ꯂꯩꯔꯒ ꯃꯥꯅ ꯍꯥꯏ, ꯑꯗꯨ ꯅꯨꯃꯤꯠꯁꯤꯗ ꯅꯈꯣꯏꯅ "I love you" ꯍꯥꯏꯕꯁꯤ ꯀꯔꯤ ꯑꯀꯥꯏꯕ? "Yes, I love you" ꯍꯥꯏ꯫ ꯑꯗꯨ ꯍꯥꯏꯔꯒ ꯑꯀꯥꯏꯕ ꯀꯩ ꯍꯥꯏꯕ? We have a co-education system. It may be happen. But ꯍꯧꯖꯤꯛꯇꯒꯤ ꯍꯥꯏꯅ ꯃꯥꯅ ꯍꯥꯏꯕꯗꯤ ꯅꯨꯄꯤꯁꯦ ꯑꯗꯨꯒꯤ ꯃꯇꯝꯗꯗꯤ ꯁꯅꯥꯁꯤꯁꯨ ꯃꯔꯤ ꯃꯉꯥ ꯍꯥꯞꯄꯤꯅꯕ ꯂꯩ꯫ ꯀꯣ? But these days are not, I don't see any girls wearing four, five earrings in their ears. I really, we became the ꯌꯥꯝꯅ ꯆꯥꯎꯈꯠꯈ꯭ꯔꯦ ꯍꯥꯏꯅ ꯇꯧꯖꯩ꯫ ꯑꯗꯨ ꯃꯇꯝꯗ ꯃꯔꯤ ꯃꯉꯥ ꯍꯥꯞꯄꯁꯤꯡꯁꯨ ꯂꯣꯏꯅ ꯂꯧꯊꯣꯛꯑꯦ꯫ ꯑꯗꯨ ꯃꯇꯝꯗꯨꯗ even ꯅꯨꯄꯥꯁꯤꯡꯅꯁꯨ ꯁꯅꯥ ꯌꯥꯝꯕꯁꯨ ꯂꯩ꯫ ꯅꯨꯄꯥꯁꯤꯡꯅꯁꯨ ꯀꯔꯤꯒꯤꯅꯣ ꯅꯣꯏ ꯍꯣꯃꯣ ꯑꯣꯏꯕ꯭ꯔꯥ ꯍꯥꯏꯅ ꯂꯣꯏꯅꯃꯛ ꯂꯧꯊꯣꯛꯑꯦ꯫ ꯄꯨꯔꯥ ꯈꯨꯗꯛꯇ ꯑꯦꯁꯦꯝꯕ꯭ꯂꯤꯗ ꯑꯗꯨ ꯂꯣꯏꯗ꯭ꯔꯤ ꯐꯥꯎꯕꯗꯤ ꯆꯠꯂꯦ꯫ ꯑꯗꯨꯒꯤ ꯁ꯭ꯀꯨꯜꯒꯤ, what I mean to say is that, not focusing in that, what I want to say is that no cosmetic in the school campus or the school premise. Outside the school, ꯃꯣꯏꯅ ꯀꯌꯥ ꯌꯥꯅꯤꯡꯕ, 10 ꯌꯥꯅꯤꯡꯕ, ꯌꯥꯅꯤꯡꯕ꯫ ꯍꯥꯏꯕꯗꯤ ꯁ꯭ꯀꯨꯜꯁꯤ ꯀꯝꯃ꯭ꯌꯨꯅꯤꯇꯤ ꯑꯣꯏꯕꯅꯤꯅ ꯉꯝꯍꯧꯖꯗꯕ ꯑꯩꯈꯣꯏ ꯁꯥꯇ꯭ꯔ, ꯑꯩꯈꯣꯏꯒꯨꯝꯕ ꯄꯦꯔꯦꯟꯠꯁꯤꯡꯁꯤꯅ ꯁꯅꯥꯗꯨ ꯄꯥꯝꯕꯗꯤ ꯑꯩꯈꯣꯏ ꯀꯗꯥꯏꯗ ꯌꯧꯔꯛꯄ ꯃꯌꯥꯝꯒꯤ ꯄꯨꯛꯅꯤꯡ ꯅꯨꯡꯁꯤꯅ ꯍꯥꯏꯕꯁꯤꯅꯤ꯫ ꯑꯁꯤꯒꯨꯝꯕ ꯈꯔ ꯀꯝꯃ꯭ꯌꯨꯅꯤꯇꯤ ꯁꯦꯟꯁ, ꯀꯣꯃꯟ ꯁꯦꯟꯁꯁꯦ ꯈꯔ ꯂꯩꯖꯔꯒ ꯃꯣꯏꯅ ꯁ꯭ꯀꯨꯜꯁꯤꯗ ꯍꯥꯞꯍꯟꯗꯕ ꯄꯦꯔꯦꯟꯠꯁꯤꯡꯁꯤꯅꯤ, ꯑꯗꯨꯒ ꯇꯤꯆꯔꯁꯤꯡꯁꯤꯅꯁꯨ ꯈꯔ ꯆꯦꯛ ꯍꯥꯞꯅꯤꯡꯂꯗꯤ ꯁ꯭ꯀꯨꯜ ꯍꯦꯛ ꯂꯣꯏꯊꯣꯛꯄ ꯃꯇꯝꯗ 10 ꯌꯥꯒꯦꯔꯥ, 5 ꯌꯥꯒꯦꯔꯥ, ꯀꯌꯥ ꯌꯥꯒꯦꯔꯥ, ꯑꯗꯨ ꯌꯥꯅꯕ꯫ ꯑꯁꯤ ꯑꯩꯈꯣꯏꯒꯤ ꯄꯦꯔꯦꯟꯠꯁꯤꯡꯅꯦ, ꯇꯤꯆꯔꯁꯤꯡꯅꯦ ꯔꯤꯀ꯭ꯋꯦꯁ ꯇꯧꯖꯕꯅꯦ꯫ ꯁꯤ, if they are not following any school ꯍꯥꯏꯕꯁꯤ rule and regulations ꯑꯩꯈꯣꯏ ꯄꯦꯔꯦꯟꯠꯁ ꯃꯌꯥꯝꯁꯤꯅ at the last of the, so to say, prospectus, we sign it. Means we all agree to whatever the school authority do ꯍꯥꯏ꯫ ꯑꯁꯤꯒꯨꯝꯕ ꯌꯥꯔꯛꯇꯕꯁꯤꯡꯁꯤꯗꯤ ꯑꯩꯈꯣꯏꯒꯤ ꯏꯆꯥꯁꯤ ꯐꯅꯅꯉꯥꯏ ꯑꯩꯈꯣꯏꯅ ꯁꯦꯝꯒꯅꯤ, ꯑꯩꯈꯣꯏꯅ ꯁ꯭ꯀꯨꯜꯒꯤ ꯔꯨꯜꯁꯤꯡꯁꯤ ꯑꯩꯈꯣꯏ ꯐꯣꯂꯣ ꯇꯧꯒꯅꯤ ꯍꯥꯏꯅ ꯍꯥꯏꯖꯕꯅꯤꯅ ꯑꯩꯈꯣꯏ ꯂꯥꯁ ꯄꯦꯔꯦꯟꯠꯁꯤꯡꯁꯤꯅ ꯁꯤꯒꯅꯦꯆꯔ ꯇꯧꯕꯅꯤꯅ ꯅꯈꯣꯏꯅ ꯑꯇꯧꯕꯗ ꯀꯝꯄ꯭ꯂꯦꯟ ꯂꯥꯛꯑꯗꯤ we, the parents, are also stand for the school, benefit for the school ꯍꯥꯏꯅ ꯑꯩꯅ ꯇꯧꯖꯩ꯫ And then lastly, ꯑꯩꯅ ꯁꯖꯦꯁꯟ ꯑꯃꯇꯪ ꯇꯧꯖꯅꯤꯡꯕ, ꯊꯥꯏꯅꯒꯤ ꯆꯠꯅꯔꯝꯕ ꯑꯃ ꯀꯩꯅꯣ ꯍꯥꯏꯔꯗꯤ, Whenever we go to any office or any places, ꯃꯐꯝꯗ ꯆꯠꯄ ꯈꯨꯗꯤꯡꯗ, we used to see two boxes, if I'm not mistaken. But these days, as the advance of technology, more people keep that boxes. But I want the school authority to propose. That is, one should be complaint box and one should be suggestion box. ꯑꯁꯤ ꯑꯅꯤꯁꯤ ꯊꯝꯂꯗꯤ, ꯑꯗꯨꯒ ꯄꯦꯔꯦꯟꯠꯁꯤꯡꯅꯁꯨ ꯑꯩꯈꯣꯏꯅ ꯃꯌꯥꯝꯁꯤ ꯑꯩꯈꯣꯏꯅ ꯁꯨꯝꯕ ꯂꯦꯞꯄꯒ ꯑꯩꯈꯣꯏꯅ we cannot give suggestion to the people for the benefit of the school, but we can write. ꯑꯩ ꯑꯁꯤꯁꯤꯅꯤ ꯍꯥꯏꯅ we have to write the parents' name, signature very carefully if you want to have a suggestion. ꯑꯗꯨꯒꯤ ꯕꯣꯛꯁꯇꯨꯗ ꯑꯩꯈꯣꯏꯅ ꯊꯝꯕ꯫ ꯑꯗꯨꯒ ꯀꯝꯄ꯭ꯂꯦꯟꯒꯤ ꯂꯩꯔꯁꯨ ꯁ꯭ꯀꯨꯜ ꯑꯣꯊꯣꯔꯤꯇꯤꯁꯤꯡꯁꯤꯅ ꯑꯗꯨꯒꯤ ꯕꯣꯛꯁꯇꯨ after one monthꯀꯤ ꯗꯦꯂꯤꯒꯤ ꯃꯇꯨꯡ ꯏꯟꯅ, ꯋꯥꯟ ꯃꯟꯊꯀꯤ ꯃꯇꯨꯡꯗ ꯀꯝꯄ꯭ꯂꯦꯟ ꯂꯥꯛꯄ꯭ꯔꯥ, ꯁꯖꯦꯁꯟ ꯂꯥꯛꯄ꯭ꯔꯥ ꯍꯥꯏꯕ꯫ I don't mean that all the complaints should be accepted and all the suggestions should be accepted. But there is some ꯐꯖꯕ ꯃꯤꯅ ꯑꯦꯗꯚꯥꯏꯁ ꯄꯤꯅꯤꯡꯕ ꯃꯌꯥꯝꯁꯨ ꯂꯩꯔꯝꯒꯅꯤ꯫ ꯑꯁꯤꯒꯨꯝꯕ ꯃꯌꯥꯝ ꯄꯤꯅꯔꯒ ꯊꯤꯕ ꯌꯥꯕ ꯃꯐꯝꯁꯨ ꯂꯩꯔꯝꯒꯅꯤ꯫ ꯑꯗꯨꯅ they may have something to share for the benefit of the school. Lastly, that is my request to you all. And ꯑꯩꯁꯦ ꯆꯤꯡꯗ ꯂꯥꯛꯄꯅꯤꯅ ꯑꯩꯒꯤꯀꯣ ꯃꯩꯇꯩꯂꯣꯟꯁꯨ ꯀꯌꯥ ꯍꯩꯇꯕꯅꯤꯅ, I have started speaking 2007ꯗꯒꯤ ꯑꯩꯁꯦ ꯄ꯭ꯔꯥꯏꯚꯦꯠ ꯇꯤꯆꯤꯡꯗ ꯑꯗꯨꯝ ꯁꯨꯝ ꯂꯩꯖꯔꯒ ꯃꯩꯇꯩꯂꯣꯟꯁꯤ ꯀꯟꯅ ꯇꯥꯛꯄ ꯃꯩꯇꯩꯁꯤꯡꯁꯨ ꯈꯔ ꯂꯩꯕꯀꯣ ꯁꯣꯝꯗ꯫ ꯑꯗꯨꯒꯤ ꯑꯩꯅ ꯃꯩꯇꯩꯂꯣꯟꯁꯤ ꯇꯝꯖꯔꯛꯄꯅꯤ꯫ ꯏꯁꯥꯅ ꯇꯝꯖꯕ ꯍꯥꯏꯕ ꯇꯥꯔꯦ꯫ ꯑꯗꯨ ꯑꯃ ꯑꯩꯅ ꯁꯣꯏꯔꯤꯕ ꯃꯌꯥꯝꯁꯨ ꯂꯩꯔꯝꯒꯅꯤ, ꯄ꯭ꯔꯣꯅꯥꯎꯟꯁꯤꯌꯦꯁꯟ ꯃꯌꯥꯝꯁꯨ ꯅꯣꯏꯒꯤ ꯃꯌꯥꯝ ꯈꯦꯠꯅꯔꯝꯒꯅꯤ꯫ ꯑꯗꯨ ꯅꯣꯏ ꯃꯌꯥꯝꯗꯨꯅ ꯉꯥꯛꯄꯤꯔꯣ꯫ And if I am speaking against anything to you all, you all forgive me so that God can forgive me. And if I have spoken for the welfare of this school, let God bless this school and bless all the teachers, parents. Thank you. Thank you so much. So, thank you so much, our Sir Sokhogil Mate, the parents of Oliver Mate of class 9.